ꯏꯅꯦꯁꯦ ꯉꯔꯥꯡꯗꯩ ꯀꯟꯅ ꯌꯦꯛ ꯂꯩꯇꯅ ꯍꯣꯠꯅꯔꯤꯕꯅꯤ, ꯁꯤꯁꯨ ꯁꯥꯔꯤꯕꯅꯤ꯫ ꯑꯗꯨꯕꯨ ꯐꯣꯇꯣ ꯃꯤꯄꯨꯝ ꯈꯨꯗꯤꯡꯃꯛ ꯑꯌꯥꯝꯕ ꯆꯪꯁꯤꯜꯂꯛꯑꯒ ꯐꯣꯇꯣ ꯀꯥꯞꯈꯤꯕꯗꯤ ꯎꯏ, ꯄꯣꯠ ꯂꯩꯕꯤꯈꯤꯕꯗꯤ ꯎꯗꯦ꯫ ꯎꯟꯃꯦꯁꯥ ꯏꯟꯇꯔꯅꯦꯁꯅꯦꯜ ꯂꯤꯇꯔꯦꯆꯔ ꯐꯦꯁꯇꯤꯚꯦꯜ ꯆꯪꯐꯝ ꯒꯦꯠꯇꯨꯅꯤ꯫ ꯁꯤꯗ ꯂꯩꯔꯤꯕ ꯒꯥꯔꯤ ꯃꯌꯥꯝꯁꯤꯅ ꯐꯦꯁꯇꯤꯚꯦꯜ ꯌꯥꯎꯕ ꯂꯥꯛꯄ ꯃꯤꯑꯣꯏꯁꯤꯡ ꯍꯣꯇꯦꯜꯗꯒꯤ ꯃꯐꯝꯁꯤ ꯐꯥꯎꯕ, ꯃꯐꯝꯁꯤꯗꯒꯤ ꯍꯣꯇꯦꯜ ꯐꯥꯎꯕ ꯄꯨꯅꯕꯒꯤꯗꯃꯛꯇ ꯂꯩ꯫ ꯒꯦꯠꯁꯤꯗ ꯅꯣꯡꯃꯒꯤ ꯑꯣꯏꯅ ꯄ꯭ꯔꯣꯒ꯭ꯔꯥꯝ ꯏꯚꯦꯟꯠꯁꯦ ꯄꯨꯡ 10ꯗꯒꯤ ꯍꯧꯔꯒ ꯄꯨꯡ 6 ꯐꯥꯎꯕ ꯂꯩꯈ꯭ꯔꯒ, 6:30ꯗꯒꯤ ꯀꯜꯆꯔꯦꯜ ꯏꯚꯦꯟꯠ ꯂꯩꯕꯒꯤ ꯃꯣꯏꯒꯤ ꯕꯣꯔꯗꯇ ꯁꯨꯝ ꯊꯦꯠꯂꯤꯅꯤ꯫ ꯎꯟꯃꯦꯁꯥ ꯏꯟꯇꯔꯅꯦꯁꯅꯦꯜ ꯂꯤꯇꯔꯦꯆꯔ ꯐꯦꯁꯇꯤꯚꯦꯜ ꯑꯦꯁꯤꯌꯥꯗ ꯈ꯭ꯋꯥꯏꯗꯒꯤ ꯆꯥꯎꯕ ꯂꯤꯇꯔꯦꯆꯔ ꯐꯦꯁꯇꯤꯚꯦꯜꯅꯤ ꯍꯥꯏꯔꯤ꯫ ꯎꯟꯃꯦꯁꯥ ꯍꯥꯏꯔꯤꯕ ꯋꯥꯍꯩ ꯑꯁꯦ ꯑꯦꯋꯦꯀꯅꯤꯡ ꯍꯥꯏꯕ ꯁꯪꯁꯀ꯭ꯔꯤꯠ ꯂꯣꯟꯅꯤ, ꯐꯤꯂꯤꯡ ꯑꯣꯐ ꯑꯦꯛꯁꯄ꯭ꯔꯦꯁꯟ ꯀꯥꯏ꯫ ꯍꯥꯏꯔꯤꯕ ꯐꯦꯁꯇꯤꯚꯦꯜ ꯑꯁꯤꯗ ꯇꯣꯉꯥꯟ ꯇꯣꯉꯥꯟꯕ ꯀꯟꯇ꯭ꯔꯤ 16 ꯁꯔꯨꯛ ꯌꯥꯔꯤ, ꯑꯗꯨꯒ ꯑꯆꯧꯕ ꯏꯚꯦꯟꯠ ꯊꯧꯔꯝ 90 ꯄ꯭ꯂꯁꯅꯤ, ꯑꯗꯨꯒ ꯇꯣꯉꯥꯟ ꯇꯣꯉꯥꯟꯕ ꯍꯤꯔꯝꯗ ꯄ꯭ꯔꯣꯒ꯭ꯔꯥꯝ ꯄ꯭ꯔꯖꯦꯟꯠ ꯇꯧꯕꯤꯔꯤꯕ ꯃꯤꯑꯣꯏꯅ 550, 550 ꯄ꯭ꯂꯁꯅꯤ꯫ ꯇꯣꯉꯥꯟ ꯇꯣꯉꯥꯟꯕ ꯂꯣꯟ 100 ꯍꯦꯟꯕꯅ ꯊꯧꯔꯝ ꯑꯁꯤꯗ ꯄ꯭ꯔꯖꯦꯟꯠ ꯇꯧꯗꯨꯅ ꯁꯔꯨꯛ ꯌꯥꯔꯤ꯫ ꯄ꯭ꯔꯣꯒ꯭ꯔꯥꯝ ꯑꯁꯦ ꯌꯥꯝ ꯐꯖꯅ ꯁꯤꯜꯂꯦ ꯍꯥꯏꯕ ꯇꯥꯏ꯫ ꯀꯟꯇ꯭ꯔꯤꯁ ꯀꯌꯥꯗꯒꯤ ꯂꯥꯛꯄ ꯃꯤꯑꯣꯏ ꯀꯌꯥꯁꯨ ꯁꯔꯨꯛ ꯌꯥꯔꯤ꯫ ꯇꯣꯉꯥꯟ ꯇꯣꯉꯥꯟꯕ ꯃꯈꯣꯏ ꯃꯈꯣꯏꯒꯤ ꯑꯣꯏꯕ ꯇꯣꯉꯥꯟ ꯇꯣꯉꯥꯟꯕ ꯂꯣꯟꯁꯤꯡ ꯄ꯭ꯔꯖꯦꯟꯠ ꯇꯧꯔꯤ꯫ ꯑꯩꯈꯣꯏꯁꯨ ꯑꯩꯈꯣꯏ ꯃꯥꯄꯟ ꯑꯣꯏꯔꯝꯒꯗꯕ ꯃꯥꯜꯂꯦ꯫ ꯑꯩꯈꯣꯏꯅ ꯁꯥꯕ, ꯍꯥꯏꯕꯗꯤ ꯇꯣꯉꯥꯟ ꯇꯣꯉꯥꯟꯕ ꯇ꯭ꯔꯤꯄꯨꯔꯥꯗꯒꯤ ꯃꯅꯤꯄꯨꯔꯤ ꯂꯣꯟ ꯄ꯭ꯔꯖꯦꯟꯠ ꯇꯧꯔꯒ ꯂꯥꯛꯄ ꯃꯤꯑꯣꯏꯁꯨ ꯌꯥꯎꯕ, ꯑꯗꯨꯅꯅꯤ ꯃꯁꯤꯡ ꯈꯪꯗ꯭ꯔꯤꯁꯦ꯫ ꯑꯗꯨꯒ ꯂꯥꯛꯈꯤꯗꯕ ꯃꯤꯁꯨ ꯌꯥꯎꯕ, ꯑꯗꯨꯒ ꯄ꯭ꯔꯣꯒ꯭ꯔꯥꯝ ꯂꯩꯕ ꯅꯨꯃꯤꯠ ꯃꯥꯟꯅꯗꯕ, ꯀꯅꯥ ꯀꯅꯥ ꯑꯗꯨꯝꯕ ꯃꯔꯝꯅ ꯃꯁꯤꯡꯁꯦ ꯆꯞ ꯆꯥꯅ ꯈꯪꯗꯕꯅꯤ꯫ ꯁꯤꯅ ꯃꯈꯣꯏꯒꯤ ꯆꯪꯐꯝ ꯑꯦꯟꯇ꯭ꯔꯥꯟꯁꯅꯤ꯫ ꯁꯤꯅ ꯑꯩꯈꯣꯏꯒꯤ ꯐꯣꯇꯣ ꯁꯦꯁꯟ, ꯐꯣꯇꯣ ꯁ꯭ꯇꯦꯟ ꯕꯨꯠ ꯍꯥꯏꯇꯥꯔꯦ꯫ ꯌꯥꯝꯅ ꯐꯖꯅ ꯁꯤꯜ ꯂꯥꯡꯉꯤ꯫ ꯆꯪꯉꯛꯐꯝ ꯒꯦꯠꯇ ꯂꯩꯔꯤꯕ ꯁꯛꯇꯝꯅꯤ꯫ ꯁꯤꯅ ꯅꯣꯡꯃꯒꯤ ꯊꯧꯔꯝꯁꯤꯡꯗ ꯌꯥꯎꯕ ꯗꯤꯇꯦꯜ ꯆꯥꯔꯠ ꯌꯥꯎꯕ ꯕꯨꯛꯂꯦꯠ ꯃꯆꯥꯅꯤ, ꯑꯆꯧꯕ ꯑꯣꯏꯅꯁꯨ ꯄꯤꯔꯕ ꯃꯇꯨꯡꯗ, ꯑꯗꯨꯒ ꯅꯣꯡꯃ ꯅꯣꯡꯃꯒꯤ ꯇꯧꯈꯤꯕ ꯏꯚꯦꯟꯠꯁꯤꯡ ꯑꯗꯨꯕꯨ ꯕꯨꯛꯂꯦꯠ ꯃꯆꯥ ꯑꯃꯃꯝ ꯑꯣꯏꯅꯁꯨ ꯅꯨꯡꯇꯤꯒꯤ ꯄꯤ꯫ ꯌꯥꯝꯅ ꯐꯖꯅ ꯁꯤꯜ ꯂꯥꯡꯉꯤ꯫ ꯁꯤꯅ ꯒ꯭ꯔꯥꯎꯟ ꯐ꯭ꯂꯣꯔꯅꯤ꯫ ꯃꯌꯥꯏ ꯑꯁꯤꯗ ꯃꯌꯥꯝꯒꯤ ꯄꯨꯛꯅꯤꯡ ꯆꯤꯡꯁꯤꯟꯅꯕ ꯌꯥꯝꯅ ꯐꯖꯕ ꯁꯛꯇꯝ ꯀꯌꯥ ꯎꯕ ꯐꯪꯉꯤ꯫ ꯐꯣꯇꯣ ꯁ꯭ꯇꯦꯟ ꯌꯥꯝꯅ ꯐꯖꯅ ꯁꯦꯝꯃꯒ ꯂꯩ꯫ ꯐꯣꯇꯣ ꯁ꯭ꯇꯦꯟ ꯂꯩꯔꯦ꯫ ꯁꯤꯅ ꯑꯩꯈꯣꯏꯒꯤ ꯋꯥꯔꯗꯤꯡ ꯉꯥꯛꯇꯅ ꯑꯣꯏꯕ, ꯐꯣꯇꯣꯗꯣ ꯀꯥꯞꯄ ꯃꯇꯨꯡꯗ ꯋꯥꯔꯗꯤꯡ ꯉꯥꯛꯇꯅ ꯑꯣꯏꯕ ꯃꯐꯝ ꯑꯃ, ꯁꯛꯇꯝ ꯑꯃ, ꯏꯁꯥꯒꯤ ꯁꯛꯇꯝ ꯑꯃ ꯔꯐꯂꯤ ꯁ꯭ꯀꯦꯠꯁ ꯑꯣꯏꯅ ꯊꯣꯛꯂꯛꯅꯕꯒꯤ ꯁ꯭ꯇꯦꯟ ꯕꯣꯔꯗꯅꯤ ꯂꯩꯔꯤꯁꯦ꯫ ꯐ꯭ꯔꯤ ꯑꯣꯐ ꯀꯣꯁꯇꯅꯤ ꯃꯣꯏꯅ ꯀꯥꯞꯄꯤꯔꯒ ꯁꯦꯝꯕꯤꯔꯤꯁꯦ꯫ ꯔꯪꯒꯣꯂꯤ ꯐꯖꯕ ꯑꯃꯁꯨ ꯂꯩꯔꯦ꯫ ꯔꯪꯒꯣꯂꯤꯁꯦ ꯌꯦꯛꯄ ꯎꯍꯧꯋꯤ ꯑꯩꯈꯣꯏ ꯉꯟꯅ ꯂꯥꯛꯄꯒꯤ ꯍꯥꯏꯇꯥꯔꯦ꯫ ꯉꯟꯅ ꯂꯥꯛꯄ ꯃꯤꯟꯁ ꯗꯦꯠ 25ꯇꯒꯤ ꯑꯗꯨꯝ ꯄ꯭ꯔꯣꯒ꯭ꯔꯥꯝ ꯍꯧꯗꯣꯛꯄ ꯅꯨꯃꯤꯠꯇꯒꯤ ꯌꯧꯔꯛꯄꯒꯤ꯫ ꯑꯗꯨꯒ ꯀꯅꯥ ꯀꯅꯥꯒꯨꯝꯕꯅ ꯃꯊꯛꯇ ꯌꯦꯡꯂꯒ ꯍꯦꯛ ꯆꯠꯄꯗ ꯅꯦꯠꯁꯜꯂꯝꯕꯒꯤ ꯁꯛꯇꯝꯅꯤ꯫ ꯑꯗꯨ ꯁꯤꯗꯁꯨ ꯌꯥꯝꯅ ꯐꯖꯕ ꯑꯥꯔꯠ ꯑꯃꯁꯨ ꯂꯩꯔꯦ꯫ ꯃꯊꯪ ꯃꯊꯪ ꯑꯗꯨꯝ ꯃꯊꯛ ꯃꯊꯛꯁꯦ ꯑꯗꯨꯝ ꯄ꯭ꯔꯣꯒ꯭ꯔꯥꯝ ꯍꯣꯜꯁꯤꯡꯁꯤꯗ ꯃꯊꯪ ꯃꯊꯪ ꯄ꯭ꯔꯣꯒ꯭ꯔꯥꯝ ꯇꯧꯈꯤꯗꯣꯔꯤꯕꯅꯤ꯫ ꯏꯅꯦꯁꯦ ꯉꯔꯥꯡꯗꯩ ꯀꯟꯅ ꯌꯦꯛꯂꯛꯇꯅ ꯍꯣꯠꯅꯔꯤꯕꯅꯤ, ꯁꯤꯁꯨ ꯁꯥꯔꯤꯕꯅꯤ꯫ ꯑꯗꯨꯕꯨ ꯐꯣꯇꯣ ꯃꯤꯄꯨꯝ ꯈꯨꯗꯤꯡꯃꯛ ꯑꯌꯥꯝꯕ ꯆꯪꯁꯤꯜꯂꯛꯑꯒ ꯐꯣꯇꯣ ꯀꯥꯞꯈꯤꯕꯗꯤ ꯎꯏ, ꯄꯣꯠ ꯂꯩꯕꯤꯈꯤꯕꯗꯤ ꯎꯗꯦ꯫ ꯁꯤ ꯒ꯭ꯔꯥꯎꯟ ꯐ꯭ꯂꯣꯔ ꯑꯣꯏꯗꯣꯏꯅꯤ꯫ ꯃꯌꯥꯝꯁꯦ ꯁꯤꯗ ꯂꯥꯛꯑꯒ ꯃꯌꯥꯝꯁꯦ ꯑꯌꯥꯝꯕꯁꯨ ꯐꯣꯇꯣ ꯀꯥꯞꯅꯩ꯫ ꯃꯐꯝꯁꯤꯗꯁꯨ ꯀꯥꯞꯄꯤ꯫ ꯁꯤꯅ ꯑꯩꯈꯣꯏꯒꯤ ꯏꯇꯥꯎ ꯖꯤꯇꯦꯟꯅꯤ꯫ ꯅꯠꯇꯦ, ꯉꯁꯥꯏ ꯑꯣꯖꯥꯅ ꯀꯩ ꯍꯥꯏꯕ? ꯑꯗꯣ ꯑꯩꯈꯣꯏ ꯂꯥꯛꯃꯤꯟꯅꯕ ꯑꯣꯖꯥꯗꯤ ꯃꯃꯤꯡ ꯍꯥꯏꯗꯣꯛꯑꯔꯣꯏꯒꯦ, ꯈꯪꯉꯅꯤ ꯑꯗꯨꯝ꯫ ꯑꯗꯨꯅꯗꯤ ꯁꯛꯇꯝꯁꯦ ꯑꯦꯛꯇꯔ, ꯐꯤꯂꯝꯒꯤ, ꯑꯗꯨꯒ ꯂꯤꯂꯥꯒꯤ ꯍꯦꯔꯣ ꯑꯔꯨꯟꯒꯤ ꯃꯅꯥꯎꯄꯥꯅꯦꯅ ꯗꯥꯏꯔꯦꯛ ꯑꯁꯦꯡꯕꯒꯤ ꯑꯣꯏꯅ ꯁꯦꯔꯤꯌꯁꯂꯤ ꯍꯪꯉꯛꯄꯅꯦ꯫ ꯃꯥꯟꯁꯨ ꯑꯗꯨꯝ ꯃꯥꯟꯕꯅꯦ, ꯆꯦꯞꯅ ꯌꯦꯡꯉꯗꯤ꯫ ꯗꯥꯏꯔꯦꯛ ꯌꯦꯡꯁꯜꯂꯨꯔꯗꯤ꯫ ꯂꯨꯈꯝ ꯌꯥꯝ ꯃꯥꯟꯕꯅꯦ, ꯐꯥꯒꯤ꯫ ꯂꯨꯈꯝꯂꯣꯝꯗ ꯌꯥꯝ ꯃꯥꯜꯂꯦ ꯍꯥꯏꯔꯤ꯫ ꯗꯥꯏꯔꯦꯛ ꯌꯦꯡꯁꯜꯂꯨꯔꯗꯤ ꯈꯔ ꯄ꯭ꯔꯣꯕ꯭ꯂꯦꯃꯦꯇꯤꯛ ꯑꯣꯏꯒꯅꯤ ꯃꯗꯨ꯫ ꯁꯦꯁ꯫ ꯁꯦ ꯒ꯭ꯔꯥꯎꯟ ꯐ꯭ꯂꯣꯔꯗꯒꯤ ꯂꯤꯐꯇꯒꯤ ꯑꯗꯨꯝ ꯀꯥꯈ꯭ꯔꯁꯨ ꯌꯥꯏ꯫ ꯁꯤ ꯂꯩꯔꯤꯁꯦ ꯂꯥꯏꯔꯤꯛꯀꯤ ꯁꯛꯇꯝꯁꯤꯡ ꯑꯁꯤ ꯌꯥꯝꯅ ꯆꯥꯎꯅ ꯐꯖꯅ ꯅꯥꯟꯅ ꯁꯦꯝꯃꯒ ꯃꯐꯝ ꯃꯐꯝꯗ ꯊꯝꯃꯤ꯫ ꯅꯦꯁꯅꯦꯜ ꯕꯨꯛ ꯇ꯭ꯔꯁ ꯑꯣꯐ ꯏꯟꯗꯤꯌꯥꯒꯤ ꯕꯨꯛ ꯁ꯭ꯇꯣꯜꯁꯨ ꯂꯩ, ꯑꯍꯣꯡꯕ ꯃꯃꯜꯗ ꯂꯥꯏꯔꯤꯛ ꯐꯪꯕ ꯃꯐꯝ ꯑꯁꯤꯗꯁꯨ ꯇꯣꯉꯥꯟ ꯇꯣꯉꯥꯟꯕ ꯂꯩꯔꯤ꯫ ꯁꯪꯒꯤꯠ ꯅꯥꯇꯛ ꯑꯦꯀꯥꯗꯃꯤ, ꯅ꯭ꯌꯨ ꯗꯦꯜꯂꯤꯒꯤ꯫ ꯑꯩꯈꯣꯏꯒꯤ ꯇꯣꯉꯥꯟ ꯇꯣꯉꯥꯟꯕ ꯐꯣꯡꯈꯤꯕ ꯂꯥꯏꯔꯤꯛꯁꯤꯡꯁꯨ ꯑꯍꯣꯡꯕ ꯃꯃꯜꯗ ꯑꯗꯨꯝ ꯐꯪꯉꯤ꯫ ꯁꯤꯁꯨ ꯁꯥꯍꯤꯇ꯭ꯌ ꯑꯀꯥꯗꯃꯤꯒꯤꯅꯤ꯫ ꯃꯐꯝ ꯑꯁꯤꯗ ꯃꯅꯨꯡꯗ ꯃꯅꯤꯄꯨꯔꯤ ꯂꯣꯟꯗ ꯐꯣꯡꯈꯤꯕ ꯂꯥꯏꯔꯤꯛꯁꯨ ꯑꯗꯨꯝ ꯌꯥꯎꯕꯅꯤ꯫ ꯃꯃꯜ ꯌꯥꯝ ꯍꯣꯡꯉꯦ ꯃꯈꯣꯏꯅ ꯐꯣꯡꯉꯒ ꯌꯣꯜꯂꯤꯁꯦ꯫ ꯕꯨꯛ ꯁ꯭ꯇꯣꯜ ꯌꯥꯝꯗꯦ꯫ Publication Division, Ministry of Information and Broadcasting, Government of Indiaꯒꯤ꯫ ꯁꯤꯗꯁꯨ ꯇꯣꯉꯥꯟ ꯇꯣꯉꯥꯟꯕ ꯃꯣꯏ ꯐꯣꯡꯈꯤꯕ ꯂꯥꯏꯔꯤꯛꯁꯤꯡ ꯑꯗꯨꯝ ꯐꯪꯕꯅꯤ꯫ ꯑꯗꯨꯒ ꯁꯤꯅ ꯕꯤꯍꯥꯔ ꯔꯥꯁꯇ꯭ꯔ ꯚꯥꯁꯥ ꯄꯔꯤꯁꯠ, ꯃꯣꯏꯁꯨ ꯇꯣꯉꯥꯟ ꯇꯣꯉꯥꯟꯕ ꯐꯪꯉꯤ꯫ ꯂꯣꯟꯗꯤ ꯊꯥꯏ ꯃꯥꯏꯗ ꯂꯣꯏ ꯂꯩꯔꯦ, ꯑꯝꯇ ꯈꯪꯗ꯭ꯔꯦ꯫ ꯃꯌꯥꯏꯁꯤꯗ ꯄꯨꯛꯅꯤꯡ ꯆꯤꯡꯁꯤꯟꯕ ꯌꯥꯕ ꯁꯛꯇꯝ ꯈꯔ ꯁꯦ ꯃꯈꯣꯏ ꯌꯣꯜꯂꯒ ꯊꯝꯃꯤ꯫ ꯌꯣꯟꯕ ꯃꯥꯜꯂꯦ, ꯊꯣꯏꯗꯣꯛꯅ ꯂꯩꯕꯗꯤ ꯎꯗꯦ ꯌꯦꯡꯉꯛꯄꯗꯒꯤ꯫ ꯁꯥꯕꯁꯨ ꯂꯦꯞꯇꯦ, ꯁꯥꯅ ꯁꯥꯅꯁꯨ ꯌꯣꯜꯂꯤ꯫ ꯁꯤꯅꯤ ꯂꯩꯔꯤꯕ ꯐꯤꯕꯝꯁꯦ꯫ ꯌꯥꯝ ꯍꯥꯏꯇꯥꯔꯦ, ꯇꯣꯉꯥꯟ ꯇꯣꯉꯥꯟꯕ ꯑꯥꯏꯇꯦꯝ, ꯅꯥꯗ ꯆꯤꯟꯅꯕ ꯁꯅꯥꯒꯤ ꯗꯤꯖꯥꯏꯟ, ꯅꯨꯄꯤꯒꯤ ꯕꯦꯒ ꯃꯆꯥ, ꯑꯗꯨꯒꯨꯝꯕ ꯇꯣꯉꯥꯟ ꯇꯣꯉꯥꯟꯕ ꯂꯩꯔꯦ꯫ ꯈꯨꯖꯤꯒꯤ ꯁ꯭ꯇꯥꯏꯜ, ꯀꯧꯅꯥ ꯄ꯭ꯔꯗꯛ ꯉꯥꯛꯇꯅꯤ꯫ ꯂꯩꯕꯥꯛꯅ ꯁꯥꯕ ꯁꯛꯇꯝꯁꯤꯡꯗ ꯌꯦꯛꯁꯜꯂꯒ ꯑꯥꯔꯠ ꯄꯦꯟ ꯇꯧꯁꯜꯂꯀꯥꯟꯗ ꯌꯥꯝ ꯐꯖꯅ ꯊꯝꯃꯤꯕ ꯁꯛꯇꯝꯁꯤꯡꯅꯤ꯫ ꯑꯗꯩ ꯆꯐꯨꯒꯨꯝꯕ ꯂꯩꯔꯤꯕ ꯂꯩꯕꯥꯛꯀꯤ ꯑꯥꯏꯇꯦꯝꯁꯤꯡꯅꯤ, ꯃꯌꯥꯝ ꯑꯗꯨꯝ ꯎꯕꯤꯔꯦ꯫ ꯗꯤꯖꯥꯏꯟ ꯈꯔ ꯈꯦꯠꯅꯕꯩ ꯋꯥꯅꯤ, ꯑꯩꯈꯣꯏ ꯃꯅꯤꯄꯨꯔꯗꯁꯨ ꯑꯗꯨꯝ ꯂꯩꯕ ꯄꯣꯠꯅꯤ꯫ ꯁꯤꯅꯤ ꯒ꯭ꯔꯥꯎꯟ ꯐ꯭ꯂꯣꯔꯒꯤ ꯑꯣꯏꯕ ꯂꯩꯔꯤꯕ ꯁꯛꯇꯝꯁꯦ, ꯀꯥꯈꯠꯐꯝ, ꯑꯁꯣꯝ ꯅꯥꯀꯟꯗꯅ ꯀꯨꯝꯐꯝ꯫ ꯁꯤꯅꯤ ꯂꯩꯔꯤꯕ ꯒ꯭ꯔꯥꯎꯟ ꯐ꯭ꯂꯣꯔꯒꯤ ꯑꯣꯏꯕ ꯁꯛꯇꯝꯁꯦ꯫ ꯑꯗꯨꯒ ꯃꯊꯛꯇ ꯆꯠꯈꯠꯈ꯭ꯔꯒꯅ ꯑꯃꯨꯛꯀ ꯄ꯭ꯔꯣꯒ꯭ꯔꯥꯝ ꯏꯚꯦꯟ ꯍꯣꯜ ꯑꯣꯏꯗꯣꯏꯅꯤ꯫ ꯏꯚꯦꯟ ꯍꯣꯜ ꯃꯉꯥꯅꯤ ꯇꯧꯔꯤ ꯂꯩꯔꯤꯕꯁꯦ꯫ ꯏꯚꯦꯟ ꯍꯣꯜ ꯃꯉꯥ ꯑꯁꯤꯗ ꯄ꯭ꯔꯣꯒ꯭ꯔꯥꯝ ꯅꯣꯡꯃꯗ ꯄ꯭ꯔꯣꯒ꯭ꯔꯥꯝ ꯃꯉꯥ ꯃꯉꯥ꯫ ꯑꯩꯈꯣꯏ ꯁꯥꯔꯒ ꯑꯩꯈꯣꯏ ꯏꯇꯥꯎ꯫ ꯒ꯭ꯔꯥꯎꯟ ꯐ꯭ꯂꯣꯔꯒꯤ ꯑꯣꯏꯅ ꯁ꯭ꯋꯥꯏꯗ ꯂꯣꯏꯁꯤꯟꯈ꯭ꯔꯦ꯫ ꯃꯅꯨꯡꯁꯤ AC ꯉꯥꯛꯇꯅꯤ꯫ ꯃꯄꯥꯟꯗ ꯍꯦꯛ ꯊꯣꯛꯎꯔꯗꯤ ꯈꯨꯠꯁꯦ ꯊꯤꯟꯗꯣꯛꯄꯗ ꯑꯗꯨꯝ ꯌꯦꯔꯨꯝꯒꯁꯦ ꯍꯩꯗꯣꯛꯄꯗ ꯑꯗꯨꯝ ꯑꯣꯝꯂꯦꯠ ꯃꯨꯜꯂꯛꯇꯧ ꯃꯥꯜꯂꯦ꯫ ꯁꯤ ꯂꯣꯏ ꯂꯩꯔꯦ꯫ ꯃꯣꯏ ꯌꯥꯝ ꯐꯖꯅ ꯁꯤꯜꯂꯤ꯫ ꯃꯤ ꯀꯌꯥ ꯑꯃꯔꯣꯝ ꯋꯥꯛ ꯇꯧꯍꯜꯂꯤ꯫ ꯁꯤꯅꯤ ꯃꯈꯥ ꯏꯊꯪ ꯊꯪꯕ ꯐ꯭ꯂꯣꯔꯁꯤꯒꯤ, ꯑꯗꯨꯒ ꯐꯥꯔꯁ ꯐ꯭ꯂꯣꯔ, ꯁꯦꯀꯦꯟ, ꯊꯥꯔꯠꯀꯤ ꯑꯩ ꯇꯣꯉꯥꯟ ꯇꯣꯉꯥꯟꯕ ꯅꯝꯖꯔꯛꯀꯦ, ꯏꯚꯦꯟꯠꯁꯤꯡꯒꯤꯁꯨ ꯑꯩ ꯊꯥꯗꯣꯛꯆꯔꯛꯀꯦ꯫ Thank you, guys.